ꯇꯣꯉꯥꯟ-ꯇꯣꯉꯥꯟꯕ ꯃꯍꯩꯂꯣꯏꯁꯪꯁꯤꯡꯒꯤ ꯃꯍꯩꯔꯣꯏꯁꯤꯡꯅ ꯃꯤꯆꯝ 3 ꯐꯥꯖꯤꯟꯈꯤꯕꯒꯤ ꯃꯥꯌꯣꯛꯇ ꯄꯦꯟꯗꯕꯒꯤ ꯈꯣꯜꯂꯥꯎ ꯀꯌꯥ ꯂꯥꯎꯗꯨꯅ ꯄ꯭ꯔꯣꯇꯦꯁ ꯄꯥꯛ ꯁꯟꯅ ꯇꯧꯈ꯭ꯔꯦ꯫ ꯀꯣꯀꯣꯃꯤ ꯁ꯭ꯇꯨꯗꯦꯟꯠꯁ ꯐ꯭ꯔꯟꯠꯀꯤ ꯃꯤꯠꯌꯦꯡ ꯃꯈꯥꯗ ꯖꯤꯔꯤꯕꯥꯝꯒꯤ ꯕꯣꯔꯣꯄꯦꯀ꯭ꯔꯥꯗ ꯀꯨꯀꯤ ꯃꯤꯂꯤꯇꯦꯟꯠꯁꯤꯡꯅ ꯑꯦꯇꯦꯛ ꯆꯠꯊꯔꯛꯄꯗ ꯊꯥ 9ꯒꯤ ꯌꯥꯎꯅ ꯑꯉꯥꯡ 3 ꯑꯃꯗꯤ ꯅꯨꯄꯤ 3ꯕꯨ ꯃꯤꯅꯨꯡꯁꯤ ꯂꯩꯇꯅ ꯐꯥꯗꯨꯅ ꯄꯨꯈ꯭ꯔꯕ ꯃꯇꯨꯡ ꯍꯧꯖꯤꯛ ꯐꯥꯎꯕ ꯃꯈꯣꯏꯒꯤ ꯃꯔꯤ ꯃꯈꯣꯡ ꯈꯪꯕ ꯉꯝꯗꯅ ꯂꯩꯔꯤꯕ ꯑꯁꯤꯒꯤ ꯃꯥꯌꯣꯛꯇ ꯌꯥꯅꯤꯡꯗꯕ ꯎꯠꯇꯨꯅ ꯁꯥꯇ꯭ꯔꯁꯤꯡꯅ ꯄ꯭ꯔꯣꯇꯦꯁ ꯇꯧꯈꯤꯕꯅꯤ꯫ ꯄ꯭ꯔꯣꯇꯦꯁ ꯑꯗꯨꯗ ꯃꯔꯥꯜ ꯂꯩꯖꯗꯕ ꯃꯍꯩꯔꯣꯏ ꯑꯃꯗꯤ ꯃꯤꯆꯝ ꯈꯨꯗꯛꯇ ꯁ꯭ꯇꯦꯠ ꯑꯃꯗꯤ ꯁꯦꯟꯇ꯭ꯔꯦꯜ ꯒꯚꯔꯟꯃꯦꯟꯠꯅ ꯊꯥꯗꯣꯛꯍꯟꯒꯗꯕꯅꯤ, ꯃꯤꯆꯝ ꯐꯥꯈ꯭ꯔꯒ ꯂꯩꯉꯥꯛꯅ ꯇꯨꯃꯤꯟꯅ ꯂꯩꯁꯤꯟꯕꯒꯤ ꯊꯧꯑꯣꯡ ꯌꯥꯅꯤꯡꯗꯦ, ꯑꯊꯨꯕ ꯃꯇꯝꯗ ꯃꯤꯆꯝ 3 ꯑꯁꯣꯏ ꯑꯉꯥꯝ ꯌꯥꯎꯗꯅ ꯊꯥꯗꯣꯛꯂꯛꯀꯗꯕꯅꯤ ꯍꯥꯏꯅ ꯁꯥꯇ꯭ꯔꯁꯤꯡꯅ ꯍ꯭ꯌꯨꯃꯦꯟ ꯆꯦꯟ ꯁꯦꯝꯈꯤ꯫ ꯂꯣꯏꯅꯅ ꯁ꯭ꯇꯣꯞ ꯀꯤꯂꯤꯡ ꯏꯅꯣꯁꯦꯟꯠ ꯄꯤꯄꯜ, ꯐꯥꯈꯤꯕ ꯃꯤꯑꯣꯏ 3 ꯈꯨꯗꯛꯇ ꯊꯥꯗꯣꯛꯎ, ꯋꯤ ꯋꯥꯟꯠ ꯖꯁꯇꯤꯁ, ꯃꯤꯆꯝꯗ ꯑꯦꯇꯦꯛ ꯇꯧꯕꯤꯒꯅꯨ ꯍꯥꯏꯕ ꯁ꯭ꯂꯣꯒꯥꯟ ꯂꯥꯎꯕꯇ ꯅꯠꯇꯅ ꯄ꯭ꯂꯦꯀꯥꯔꯗꯁꯤꯡ ꯄꯥꯏꯗꯨꯅ ꯋꯥꯀꯠ ꯈꯣꯡꯆꯠꯁꯨ ꯆꯠꯈꯤ꯫ ꯄꯟꯕ ꯌꯥꯏ ꯉꯁꯤ ꯑꯁꯤ ꯂꯩꯕꯥꯛ ꯁꯤꯟꯕ ꯊꯨꯡꯅ ꯑꯉꯥꯡꯁꯤꯡꯒꯤ ꯅꯨꯃꯤꯠꯅꯤ ꯍꯥꯏꯅ ꯄꯥꯂꯟ ꯇꯧꯅꯔꯤ, ꯑꯗꯨꯕꯨ ꯂꯩꯕꯥꯛ ꯑꯁꯤꯗꯗꯤ ꯑꯉꯥꯡꯁꯤꯡꯒꯤ ꯍꯔꯥꯎ ꯇꯌꯥꯝꯕ ꯊꯥꯗꯣꯛꯇꯨꯅ ꯀꯨꯀꯤ ꯃꯤꯂꯤꯇꯦꯟꯠꯁꯤꯡꯅ ꯐꯥꯖꯤꯟꯈ꯭ꯔꯤꯕꯁꯤꯡ ꯊꯥꯗꯣꯛꯎ ꯍꯥꯏꯅ ꯄ꯭ꯔꯣꯇꯦꯁ ꯇꯧꯈꯤꯕꯅꯤ꯫ We want justice. No killing. We want justice. We want justice. No killing. No killing. We want justice. Listen that thing. Listen that thing. We want justice. We want justice. ꯇꯣꯉꯥꯟ-ꯇꯣꯉꯥꯟꯕ ꯃꯍꯩꯂꯣꯏꯁꯪꯁꯤꯡꯒꯤ ꯃꯍꯩꯔꯣꯏꯁꯤꯡꯅ ꯃꯤꯆꯝ 3 ꯐꯥꯖꯤꯟꯈꯤꯕꯒꯤ ꯃꯥꯌꯣꯛꯇ ꯄꯦꯟꯗꯕꯒꯤ ꯈꯣꯜꯂꯥꯎ ꯀꯌꯥ ꯂꯥꯎꯗꯨꯅ ꯄ꯭ꯔꯣꯇꯦꯁ ꯄꯥꯛ ꯁꯟꯅ ꯇꯧꯈ꯭ꯔꯦ꯫ ꯀꯣꯀꯣꯃꯤ ꯁ꯭ꯇꯨꯗꯦꯟꯠꯁ ꯐ꯭ꯔꯟꯠꯀꯤ ꯃꯤꯠꯌꯦꯡ ꯃꯈꯥꯗ ꯖꯤꯔꯤꯕꯥꯝꯒꯤ ꯕꯣꯔꯣꯄꯦꯀ꯭ꯔꯥꯗ ꯀꯨꯀꯤ ꯃꯤꯂꯤꯇꯦꯟꯠꯁꯤꯡꯅ ꯑꯦꯇꯦꯛ ꯆꯠꯊꯔꯛꯄꯗ ꯊꯥ 9ꯒꯤ ꯌꯥꯎꯅ ꯑꯉꯥꯡ 3 ꯑꯃꯗꯤ ꯅꯨꯄꯤ 3ꯕꯨ ꯃꯤꯅꯨꯡꯁꯤ ꯂꯩꯇꯅ ꯐꯥꯗꯨꯅ ꯄꯨꯈ꯭ꯔꯕ ꯃꯇꯨꯡ ꯍꯧꯖꯤक ꯐꯥꯎꯕ ꯃꯈꯣꯏꯒꯤ ꯃꯔꯤ ꯃꯈꯣꯡ ꯈꯪꯕ ꯉꯝꯗꯅ ꯂꯩꯔꯤꯕ ꯑꯁꯤꯒꯤ ꯃꯥꯌꯣꯛꯇ ꯌꯥꯅꯤꯡꯗꯕ ꯎꯠꯇꯨꯅ ꯁꯥꯇ꯭ꯔꯁꯤꯡꯅ ꯄ꯭ꯔꯣꯇꯦꯁ ꯇꯧꯈꯤꯕꯅꯤ꯫ ꯄ꯭ꯔꯣꯇꯦꯁ ꯑꯗꯨꯗ ꯃꯔꯥꯜ ꯂꯩꯖꯗꯕ ꯃꯍꯩꯔꯣꯏ ꯑꯃꯗꯤ ꯃꯤꯆꯝ ꯈꯨꯗꯛꯇ ꯁ꯭ꯇꯦꯠ ꯑꯃꯗꯤ ꯁꯦꯟꯇ꯭ꯔꯦꯜ ꯒꯚꯔꯟꯃꯦꯟꯠꯅ ꯊꯥꯗꯣꯛꯍꯟꯒꯗꯕꯅꯤ, ꯃꯤꯆꯝ ꯐꯥꯈ꯭ꯔꯒ ꯂꯩꯉꯥꯛꯅ ꯇꯨꯃꯤꯟꯅ ꯂꯩꯁꯤꯟꯕꯒꯤ ꯊꯧꯑꯣꯡ ꯌꯥꯅꯤꯡꯗꯦ, ꯑꯊꯨꯕ ꯃꯇꯝꯗ ꯃꯤꯆꯝ 3 ꯑꯁꯣꯏ ꯑꯉꯥꯝ ꯌꯥꯎꯗꯅ ꯊꯥꯗꯣꯛꯂꯛꯀꯗꯕꯅꯤ ꯍꯥꯏꯅ ꯁꯥꯇ꯭ꯔꯁꯤꯡꯅ ꯍ꯭ꯌꯨꯃꯦꯟ ꯆꯦꯟ ꯁꯦꯝꯈꯤ꯫ ꯂꯣꯏꯅꯅ ꯁ꯭ꯇꯣꯞ ꯀꯤꯂꯤꯡ ꯏꯅꯣꯁꯦꯟꯠ ꯄꯤꯄꯜ, ꯐꯥꯈꯤꯕ ꯃꯤꯑꯣꯏ 3 ꯈꯨꯗꯛꯇ ꯊꯥꯗꯣꯛꯎ, ꯋꯤ ꯋꯥꯟꯠ ꯖꯁꯇꯤꯁ, ꯃꯤꯆꯝꯗ ꯑꯦꯇꯦꯛ ꯇꯧꯕꯤꯒꯅꯨ ꯍꯥꯏꯕ ꯁ꯭ꯂꯣꯒꯥꯟ ꯂꯥꯎꯕꯇ ꯅꯠꯇꯅ ꯄ꯭ꯂꯦꯀꯥꯔꯗꯁꯤꯡ ꯄꯥꯏꯗꯨꯅ ꯋꯥꯀꯠ ꯈꯣꯡꯆꯠꯁꯨ ꯆꯠꯈꯤ꯫ ꯄꯟꯕ ꯌꯥꯏ ꯉꯁꯤ ꯑꯁꯤ ꯂꯩꯕꯥꯛ ꯁꯤꯟꯕ ꯊꯨꯡꯅ ꯑꯉꯥꯡꯁꯤꯡꯒꯤ ꯅꯨꯃꯤꯠꯅꯤ ꯍꯥꯏꯅ ꯄꯥꯂꯟ ꯇꯧꯅꯔꯤ, ꯑꯗꯨꯕꯨ ꯂꯩꯕꯥꯛ ꯑꯁꯤꯗꯗꯤ ꯑꯉꯥꯡꯁꯤꯡꯒꯤ ꯍꯔꯥꯎ ꯇꯌꯥꯝꯕ ꯊꯥꯗꯣꯛꯇꯨꯅ ꯀꯨꯀꯤ ꯃꯤꯂꯤꯇꯦꯟꯠꯁꯤꯡꯅ ꯐꯥꯖꯤꯟꯈ꯭ꯔꯤꯕꯁꯤꯡ ꯊꯥꯗꯣꯛꯎ ꯍꯥꯏꯅ ꯄ꯭ꯔꯣꯇꯦꯁ ꯇꯧꯈꯤꯕꯅꯤ꯫ We want justice. No killing. We want justice. We want justice. No killing. No killing. We want justice. Listen that thing. Listen that thing.